ꯍꯩꯔꯥꯡ ꯈꯣꯏꯅꯤꯗ, ꯆꯥꯅꯕ ꯍꯩꯅꯤꯗ꯫ ꯈꯨꯝꯃꯣꯀꯣ꯫ ꯕꯥꯏ ꯕꯥꯏ꯫ ꯕꯥꯏ ꯕꯥꯏ꯫ 2023꯫ 2023꯫ ꯑꯗꯨꯒ ꯍꯌꯦꯡꯅ ꯀꯩ? New year. ꯆꯍꯤ ꯍꯧꯕꯀꯣ꯫ ꯑꯗꯨ ꯏꯆꯦ, ꯅ꯭ꯌꯨ ꯌꯔꯒꯤ ꯑꯦꯗꯚꯥꯟꯁ ꯑꯣꯏꯅꯀꯣ ꯏꯆꯦ, Happy New Year. Happy New Year. 2024. 2024. ꯃꯌꯥꯝ, ꯑꯉꯥꯡꯁꯤꯡꯁꯦ ꯉꯔꯥꯡ ꯑꯩꯅ ꯕꯥꯏ ꯕꯥꯏꯒꯤ ꯚꯤꯗꯤꯑꯣ ꯅꯝꯁꯦꯅ ꯉꯔꯥꯡ ꯍꯥꯏꯕꯅꯦ, ꯃꯣꯏꯁꯦ ꯉꯁꯤ ꯉꯟꯇꯥ ꯂꯥꯛꯄ ꯍꯥꯏꯇꯥꯔꯦ꯫ ꯚꯤꯗꯤꯑꯣ ꯇꯧꯁꯦ ꯍꯥꯏꯔꯣ? ꯍꯣꯔꯦꯟ ꯑꯩꯅ ꯀꯧꯊꯣꯔꯛꯀꯅꯦꯕꯀꯣ꯫ ꯑꯗꯩꯗ ꯅꯣꯏ ꯄꯨꯟ ꯊꯣꯛꯂꯛꯀꯗꯕ ꯀꯣ꯫ ꯌꯥꯏꯀꯣ ꯑꯗꯨꯗꯤ? ꯍꯣꯔꯦꯟ ꯅꯝꯃꯁꯤꯀꯣ꯫ ꯕꯥꯏ ꯕꯥꯏ꯫ ꯕꯥꯏ꯫ ꯏꯕꯣ꯫ ꯍꯥꯎ꯫ ꯇꯨ ꯅꯪ ꯅꯍꯥꯟꯈꯩ ꯐꯤꯂꯝ ꯅꯝꯁꯦ ꯑꯗꯣ ꯉꯁꯤ ꯅꯝꯃꯤꯁꯤꯅꯦ꯫ ꯑꯗꯣ ꯑꯩ ꯀꯩꯅꯣꯝ ꯍꯪꯉꯛꯀꯦꯕꯀꯣ꯫ ꯉꯁꯤꯁꯦ ꯆꯍꯤ ꯂꯣꯏꯕ ꯅꯨꯃꯤꯠꯅꯤꯗꯅ, ꯑꯗꯒꯤ ꯍꯌꯦꯡꯅ ꯆꯍꯤ ꯍꯧꯕ ꯅꯨꯃꯤꯠ, ꯑꯅꯤꯁꯤꯒꯤ ꯃꯔꯛꯁꯤꯗ ꯏꯕꯣꯛꯅ ꯀꯩ ꯀꯩ ꯍꯥꯏꯅꯤꯡꯒꯦꯕ? ꯁꯤꯁꯥ ꯂꯥꯟ ꯇꯧꯕꯅꯦ ꯀꯩꯅꯦ꯫ ꯃꯤꯁꯤꯡꯁꯦ ꯂꯣꯏꯅ ꯏꯋꯥ ꯋꯥꯅꯔꯦ꯫ ꯑꯗꯨꯅꯅꯦ, ꯍꯧꯖꯤꯛ ꯇꯧꯁꯦ ꯍꯟꯗꯛ ꯆꯍꯤ ꯑꯔꯣꯏꯕꯁꯤꯗ ꯂꯣꯏꯅ ꯄꯨꯖꯈ꯭ꯔꯁꯅꯨ, ꯄꯨꯈ꯭ꯔꯁꯅꯨ꯫ ꯍꯧꯔꯛꯀꯗꯧꯔꯤꯕ ꯆꯍꯤ ꯑꯅꯧꯕꯁꯦ, ꯑꯁꯤꯗꯅꯦ, ꯑꯐꯕ ꯅꯨꯡꯉꯥꯏꯕ ꯂꯣꯏꯅ ꯐꯪꯕ ꯑꯣꯏꯔꯁꯅꯨ꯫ ꯑꯩꯈꯣꯏ ꯕꯣꯛꯇꯤ ꯌꯥꯝ ꯅꯨꯡꯁꯤꯕꯅꯦ꯫ ꯑꯗꯣ ꯏꯕꯣꯛ, ꯅꯪꯗꯤ ꯐꯤꯂꯝꯗ ꯌꯥꯝ ꯉꯥꯎꯋꯤꯗꯅ? ꯉꯥꯎꯏ꯫ ꯑꯗꯣ ꯅꯪ ꯐꯤꯂꯝꯗ ꯈ꯭ꯋꯥꯏꯗꯒꯤ ꯉꯥꯎꯕ, ꯈꯣꯏꯗꯥꯕ ꯍꯦꯔꯣ ꯑꯝꯇꯪ ꯍꯥꯏꯔꯛꯎꯅꯦ ꯃꯃꯤꯡ꯫ ꯍꯥꯏꯔꯛꯎꯅꯦ꯫ ꯑꯩꯅ ꯈꯣꯏꯗꯥꯕꯕꯣ? ꯍꯥꯏꯔꯛꯎꯔꯥ? ꯍꯥꯏꯔꯛꯑꯣ, ꯍꯥꯏꯔꯛꯑꯣ꯫ ꯄꯣꯀꯨꯟꯒꯅꯦ, ꯁꯨꯅꯤꯌꯥꯒꯅꯦ, ꯃꯣꯏꯅꯤ ꯀꯔꯤ ꯊꯥꯗ ꯂꯥꯛꯎꯒꯦ? ꯃꯦꯔꯥ ꯊꯥꯗ ꯂꯥꯛꯎꯔꯥ? ꯐꯥꯏꯔꯦꯟ ꯊꯥꯗ ꯂꯥꯛꯎꯔꯥ ꯍꯥꯏꯕꯗꯣ, ꯑꯗꯨꯏ ꯐꯤꯂꯝꯗꯨꯝꯇꯪꯗꯤ ꯅꯨꯡꯁꯤ ꯄꯥꯝꯃꯤ꯫ ꯑꯗꯨ ꯄꯥꯝꯃꯦꯕ? ꯑꯗꯣ ꯏꯕꯣꯛ, ꯅꯪ ꯏꯁꯩꯒ ꯁꯛ ꯍꯩꯕ꯭ꯔꯥꯕ ꯅꯪ? ꯏꯁꯩ ꯃꯇꯦꯛ ꯑꯝꯇꯪ ꯁꯛꯂꯛꯎꯅꯦ꯫ ꯀꯔꯤ ꯏꯁꯩ ꯁꯛꯁꯤꯒꯦ? ꯍꯦꯛꯇ ꯌꯥꯏ, ꯅꯪ ꯀꯔꯤ ꯊꯥꯗ ꯑꯣꯏꯒꯦꯔꯥ ꯑꯃ ꯑꯣꯏꯒꯦꯔꯥ ꯍꯦꯛꯇ ꯁꯛꯂꯛꯑꯣꯕꯁꯦ ꯑꯗꯨꯝ꯫ ꯁꯛꯂꯣ ꯑꯗꯨꯝ꯫ ꯑꯃ ꯍꯦꯛꯇ ꯍꯔꯥꯎꯕ ꯑꯣꯏꯔꯁꯨ꯫ ꯍꯦꯛꯇ ꯌꯥꯏ, ꯑꯃ ꯍꯦꯛꯇ꯫ ꯌꯥꯏ, ꯌꯥꯏ꯫ ꯍꯥꯏꯔꯣ꯫ ꯍꯩꯔꯥꯡ ꯈꯣꯏꯅꯤꯗ, ꯆꯥꯅꯕ ꯍꯩꯅꯤꯗ꯫ ꯁꯤꯕꯨꯗꯤ ꯊꯣꯏꯅ ꯍꯥꯎꯕ ꯍꯩꯗꯤ ꯆꯤꯟꯅꯝꯕ ꯍꯩꯅꯤꯗ꯫ ꯌꯥꯔꯕ? ꯌꯥꯔꯦ꯫ ꯑꯗꯣ ꯏꯕꯣꯛ, ꯀꯩꯅꯣ ꯇꯧ, ꯏꯁꯩ ꯐꯖꯅ ꯁꯛꯑꯦ꯫ ꯀꯩꯅꯣ ꯇꯧꯔꯣ, ꯃꯤ ꯃꯌꯥꯝ ꯌꯦꯡꯗꯣꯏꯅꯦꯕꯀꯣ ꯁꯤꯁꯦ꯫ ꯑꯗꯨꯗꯩꯗ ꯏꯕꯣꯛꯅꯅꯦ, ꯑꯩ ꯁꯤꯒꯤ ꯏꯕꯣꯛ, ꯑꯩ ꯐꯤꯂꯝ ꯅꯝꯃꯤꯕ ꯀꯩꯅꯣꯁꯦ, ꯆꯦꯅꯦꯜꯁꯦ, ꯁꯤꯗꯩꯗ ꯃꯤ ꯃꯌꯥꯝꯅꯅꯦ ꯀꯩꯅꯣ ꯇꯧꯔꯣꯅ ꯍꯥꯏꯌꯣ, ꯁꯕꯁꯀ꯭ꯔꯥꯏꯕ ꯇꯧꯔꯣꯅ ꯍꯥꯏꯌꯣ ꯏꯕꯣꯛꯅ꯫ ꯁꯦ, ꯏꯁꯨꯒꯤ ꯆꯦꯅꯦꯜꯁꯤꯗꯅ ꯍꯥꯏꯌꯣꯕꯁꯦ꯫ ꯏꯁꯨꯒꯤ ꯆꯦꯅꯦꯜ ꯍꯥꯏꯌꯣ꯫ ꯆꯦꯅꯦꯜꯁꯤꯗ꯫ ꯍꯥꯏꯌꯣ꯫ ꯀꯔꯤ ꯍꯥꯏꯌꯣ? ꯁꯕꯁꯀ꯭ꯔꯥꯏꯕ ꯇꯧꯕꯤꯔꯛꯎꯅ ꯍꯥꯏꯌꯣ꯫ ꯏꯁꯨꯒꯤ ꯆꯦꯅꯦꯜꯁꯤꯗꯅꯦ, ꯁꯕꯁꯀ꯭ꯔꯥꯏꯕ ꯇꯧꯕꯤꯔꯛꯎꯀꯣ꯫ ꯑꯐꯕ ꯄꯤꯔꯛꯑꯣ꯫ ꯌꯥꯔꯦꯀꯣ ꯏꯕꯣꯛ? ꯑꯗꯨꯗꯤ ꯀꯩꯅꯣ ꯇꯧꯔꯣ꯫ ꯕꯥꯏ ꯕꯥꯏ꯫ ꯕꯥꯏ ꯕꯥꯏ꯫ ꯂꯥꯛꯑꯣ ꯁꯤꯗ, ꯆꯦꯂꯥ, ꯂꯥꯛꯑꯣ꯫ ꯁꯤꯗ ꯄꯔꯦꯡ ꯐꯝꯃꯨ ꯂꯥꯎ꯫ ꯁꯤꯗ꯫ ꯃꯊꯪ ꯃꯊꯪ ꯄꯔꯦꯡ ꯐꯝ꯫ ꯆꯥꯛ ꯆꯥꯅꯔꯕꯣ? ꯆꯥꯅꯔꯦ꯫ ꯆꯥꯅꯔꯦꯀꯣ? ꯑꯗꯣ ꯀꯩꯅꯣ ꯇꯧꯔꯁꯦ, ꯑꯩꯅ ꯍꯧꯖꯤꯛ ꯒꯦꯝ ꯑꯃ ꯁꯥꯟꯅꯅꯦꯕꯀꯣ꯫ ꯒꯦꯝꯁꯦ ꯁꯥꯟꯅꯕꯗ ꯉꯝꯕꯈꯩꯗꯣ ꯕꯣꯏꯁꯦ ꯑꯃꯃꯝ ꯄꯤꯗꯣꯏꯅꯤꯀꯣ꯫ ꯃꯜꯇꯤꯄ꯭ꯂꯤꯀꯦꯁꯟ ꯇꯦꯕꯜꯗꯣ ꯈꯪꯕ꯭ꯔꯥ? ꯀꯩꯅꯣ ꯀꯌꯥꯗ ꯀꯌꯥꯐꯥꯎ ꯈꯪꯉꯤ? 1ꯗꯩꯅ 10 ꯐꯥꯎ꯫ 1ꯗꯩꯅ 10 ꯐꯥꯎ? ꯑꯗꯨꯗꯤ ꯑꯗꯨꯒꯤ ꯃꯔꯛꯇꯨꯗꯩꯀꯣ ꯅꯪꯅ ꯍꯩꯔꯦ ꯍꯥꯏꯕ ꯑꯃ ꯄꯥꯔꯛꯑꯣ꯫ ꯀꯌꯥꯒꯤ ꯍꯩ? 6ꯀꯤꯁꯨ ꯍꯩꯔꯦ꯫ 6ꯀꯤꯗꯣ ꯄꯥꯔꯣ ꯑꯗꯨꯗꯤ꯫ 6 1ꯗ 6, 6 2ꯗ 12, 6 3ꯗ 18, 6 4ꯗ 24, 6 5ꯗ 30, 6 6ꯗ 36, 6 7ꯗ 42, 6 8ꯗ 48, 6 9ꯗ 54, 6 10ꯗ 60꯫ ꯑꯗꯨ 6ꯇꯨꯒꯤ ꯃꯔꯛꯇꯨꯗꯩꯀꯣ, ꯈꯪꯍꯧꯗꯅ ꯑꯩꯅ ꯐꯠ ꯂꯥꯎꯅ ꯍꯪꯉꯛꯀꯅꯦꯕ ꯃꯁꯤꯡ ꯑꯃꯀꯣ꯫ ꯑꯗꯨ ꯃꯔꯛꯇ ꯌꯥꯝ ꯀꯨꯏ ꯈꯟꯕ ꯌꯥꯗꯦ, ꯍꯦꯛ ꯈꯟꯕꯒ ꯇꯥꯛ ꯍꯥꯏꯒꯗꯕ ꯀꯣ꯫ ꯍꯪꯉꯛꯑꯒꯦ? ꯌꯥꯏꯀꯣ? ꯑꯗꯨꯗꯤ 6 7ꯁꯦ꯫ 6 7ꯁꯦ 42꯫ ꯑꯗꯣ ꯈꯔ ꯈꯔꯗꯤ ꯁꯣꯛꯑꯦꯕꯀꯣ꯫ ꯑꯗꯨ ꯌꯥꯔꯦ꯫ ꯑꯗꯣ ꯃꯊꯪꯗ ꯑꯃꯨꯛ ꯍꯪꯒꯦꯕꯀꯣ꯫ ꯕꯣꯏꯗꯤ ꯂꯣꯏꯔꯒ ꯂꯣꯏ ꯄꯤꯔꯁꯦ ꯍꯣꯔꯦꯟꯀꯣ꯫ ꯑꯗꯨꯅ ꯅꯪ ꯀꯌꯥꯗꯩ ꯀꯌꯥ ꯐꯥꯎ ꯐꯥꯏ? 5 ꯐꯥꯎ꯫ 5 ꯐꯥꯎ? ꯑꯗꯨꯗꯤ ꯃꯁꯤꯡ ꯅꯪꯅ ꯍꯩꯅꯗꯧꯕ ꯑꯃ ꯈꯜꯂꯣꯅꯦ ꯑꯗꯨ ꯃꯔꯛꯇꯨꯗꯩ꯫ ꯀꯌꯥꯒꯤꯅ ꯍꯩꯅꯩ? 3ꯒꯤ꯫ 3ꯒꯤ? ꯑꯗꯨꯗꯤ 3ꯒꯤ ꯃꯔꯛꯇꯨꯗꯒꯤ ꯑꯃ ꯍꯦꯛꯇ ꯍꯪꯉꯛꯑꯒꯦꯀꯣ꯫ ꯑꯗꯨꯗꯤ 3 5ꯁ ꯀꯌꯥ? 15꯫ 3 5ꯁ 15 ꯀꯣ꯫ ꯑꯗꯩ ꯅꯪꯗꯤ ꯀꯌꯥꯗꯒꯤ ꯀꯌꯥ ꯐꯥꯎ ꯈꯪꯉꯦ? ꯑꯩꯗꯤ 1ꯗꯩꯅ 10 ꯐꯥꯎꯗꯤ ꯈꯪꯉꯦꯕꯀꯣ꯫ ꯀꯩꯅꯣ, ꯑꯩꯅ ꯑꯄꯥꯝꯕ ꯈꯜꯂꯛꯑꯒꯦ꯫ ꯈꯜꯂꯣ꯫ 5 1ꯗ 5 ꯄꯥꯔꯛꯑꯒꯦ꯫ 5 1ꯗ 5ꯀꯤꯗ? ꯑꯗꯨꯗꯤ 5ꯀꯤꯗꯨꯗꯒꯤ ꯂꯣꯏ ꯄꯥꯔꯛꯑꯅꯣꯕꯀꯣ꯫ ꯃꯔꯛꯇꯨꯗꯩ ꯑꯩꯅ ꯑꯃ ꯍꯪꯉꯛꯀꯅꯦꯕꯀꯣ꯫ ꯉꯁꯥꯏ ꯑꯗꯨꯃꯥꯏꯅ ꯃꯥ ꯈꯨꯝꯕ ꯑꯗꯨꯃꯥꯏꯅꯀꯣ꯫ ꯑꯗꯨꯗꯤ ꯍꯪꯉꯛꯑꯒꯦ꯫ 5 6ꯁ ꯀꯌꯥ? 30꯫ 30? ꯑꯗꯣ ꯀꯨꯏꯃꯜꯂꯦꯕꯀꯣ꯫ ꯑꯗꯣ ꯃꯊꯪ ꯑꯃꯨꯛ ꯍꯪꯒꯦꯀꯣ꯫ ꯅꯪ ꯀꯌꯥꯗ ꯀꯌꯥ ꯐꯥꯎ ꯈꯪꯉꯦ? 1ꯗꯩꯅ 5 ꯐꯥꯎ꯫ 5 ꯐꯥꯎ? 2ꯗꯩꯅ 5 ꯐꯥꯎ꯫ 2ꯗꯩꯅ 5 ꯐꯥꯎ? ꯑꯗꯨꯗꯤ ꯅꯪꯅ ꯈ꯭ꯋꯥꯏ ꯍꯩꯅꯕ ꯃꯁꯤꯡ ꯀꯔꯝꯕ? 2꯫ 2? 2ꯒꯤ ꯃꯔꯛꯇꯨꯗꯩ ꯑꯃ ꯍꯪꯉꯛꯑꯒꯦ꯫ ꯍꯥ? ꯑꯗꯨꯗꯤ 2 6ꯁ? 2 6ꯇ 12꯫ ꯑꯗꯒꯤ ꯅꯪꯗꯤ ꯀꯌꯥꯗꯩ ꯀꯌꯥ ꯐꯥꯎ ꯍꯩ? 1 ꯐꯥꯎ꯫ 1 ꯐꯥꯎ ꯍꯩꯌꯦ? ꯅꯪ ꯀ꯭ꯂꯥꯁ ꯀꯌꯥꯅꯣ? KG꯫ KGꯅꯦꯕꯀꯣ꯫ ꯑꯗꯨꯗꯤ 1ꯒꯤ ꯍꯪꯉꯛꯑꯒꯦ꯫ 1 1ꯁ ꯀꯌꯥ? 1 1ꯗ 1꯫ ꯑꯗꯣ ꯁꯨꯃꯥꯏꯅ ꯇꯧꯔꯁꯦ꯫ ꯅꯣꯏ ꯍꯩꯖ ꯍꯩꯖꯕ ꯅꯁꯥ ꯅꯁꯥꯒꯤ ꯏꯁꯩ ꯑꯣꯏꯔꯁꯨ ꯑꯃ ꯑꯣꯏꯔꯁꯨ ꯍꯦꯛꯇ ꯍꯩꯒꯗ꯭ꯔꯥ? ꯑꯃꯃꯝ ꯇꯧꯕ꯫ ꯍꯩꯅꯤ꯫ ꯍꯩꯅꯤꯌꯦ? ꯑꯗꯨꯗꯤ ꯅꯣꯏ ꯃꯔꯛꯇꯩ ꯀꯅꯥ ꯍꯥꯟꯅ ꯇꯧꯒꯦꯕ? ꯑꯩ꯫ ꯑꯩ꯫ ꯃꯥ ꯍꯥꯟꯅ ꯇꯧꯔꯁꯤꯀꯣ꯫ ꯑꯗꯨꯗꯤ ꯅꯪ ꯀꯩ ꯇꯧꯒꯦꯕ? ꯁꯩꯔꯦꯡ ꯎꯗꯩ ꯆꯥꯎꯕ꯫ ꯎꯗꯩ ꯆꯥꯎꯕ? ꯊꯤꯔꯛꯑꯣ ꯑꯗꯨꯗꯤ꯫ ꯎꯗꯩ ꯆꯥꯎꯕ ꯈꯣꯡꯅꯥꯡꯅꯤ, ꯃꯅꯥ ꯄꯨꯝꯕ ꯍꯩꯅꯧꯅꯤ, ꯋꯥꯡꯗꯩ ꯋꯥꯡꯕ ꯀꯦꯂꯤꯅꯤ, ꯇꯦꯠ ꯇꯦꯠ ꯇꯦꯅꯋꯥ, ꯀꯩꯁꯥꯝꯄꯥꯠꯀꯤ ꯇꯦꯅꯋꯥ, ꯍꯩꯅꯧꯅ ꯃꯨꯜꯂꯒ ꯇꯦꯅꯋꯥꯅ ꯍꯔꯥꯎꯏ ꯎ꯫ ꯈꯨꯕꯥꯛ ꯈꯣ, ꯈꯨꯕꯥꯛ, ꯈꯨꯕꯥꯛ꯫ ꯀꯦ ꯀꯦ, ꯃꯣ ꯃꯣ, ꯌꯥꯡꯂꯦꯟ ꯆꯥꯕ ꯁ꯭ꯌꯥꯎ ꯁ꯭ꯌꯥꯎ, ꯇꯣꯞꯄꯒ ꯀꯥꯝꯕꯒ ꯀꯩ ꯀꯩ ꯌꯦꯟꯒ ꯀꯥꯎꯅꯔꯦ, ꯀꯅꯥꯅ ꯉꯝꯒꯦ ꯌꯦꯡꯉꯁꯤ꯫ ꯈꯣꯡ ꯐꯠꯇꯦ ꯆꯥꯁꯤꯜꯂꯨ, ꯂꯥꯏꯒꯤ ꯌꯦꯟꯅꯤ ꯆꯥꯐꯗꯦ꯫ ꯍꯥꯎ꯫ ꯁꯦ ꯁꯦ ꯁꯦꯕꯣꯇꯤ, ꯀꯨꯀꯤ ꯅꯨꯄꯤ ꯆꯤꯟꯊꯤꯕꯤ, ꯅꯪꯒ ꯑꯩꯒ ꯀꯥꯎꯅꯁꯤ, ꯀꯅꯥꯅ ꯉꯝꯒꯦ ꯌꯦꯡꯉꯁꯤ, ꯁꯤꯕꯥꯏ ꯀꯦꯝꯗ ꯊꯣꯛꯂꯛꯎ, ꯅꯥꯄꯤ ꯊꯣꯛꯅ ꯂꯩꯒꯅꯨ, ꯅꯁꯝ ꯈꯔ ꯍꯧꯔꯤꯗꯣ, ꯈꯨꯗꯥꯡ ꯆꯦꯠꯅ ꯆꯤꯡꯊꯛꯀꯦ, ꯂꯩꯔꯝꯃꯣꯗꯣ ꯈꯪꯒꯅꯤ, ꯁ꯭ꯋꯥ꯫ ꯃꯩꯇꯩ ꯅꯨꯄꯤꯒꯤ ꯊꯧꯅꯥꯕꯨ ꯀꯅꯥꯅ ꯇꯝꯕ ꯉꯝꯗꯣꯏꯅꯣ? ꯁꯤ ꯂꯣꯏꯔꯦ꯫ ꯂꯣꯏꯔꯦ? ꯑꯗꯨ ꯃꯥ ꯈꯨꯕꯥꯛ ꯈꯨꯔꯣ꯫ ꯅꯪ ꯀꯩꯅꯣ? ꯁꯥꯗꯒꯤ ꯃꯆꯥ ꯃꯣꯔꯥꯝꯕꯤ, ꯃꯣꯔꯥꯝꯕꯤꯒꯤ ꯃꯄꯥꯅꯤ, ꯁꯥꯕꯤ ꯁꯥꯅꯧ ꯄꯥꯡꯒꯟꯕ, ꯆꯠꯁꯤ ꯂꯥꯎ, ꯆꯠꯃꯤꯟꯅꯁꯤ ꯂꯥꯎ꯫ ꯂꯣꯏꯔꯕ? ꯈꯨꯕꯥꯛ ꯈꯨꯔꯣ꯫ ꯁꯤ ꯁꯛꯂꯛꯑꯣ, ꯍꯧꯔꯣ꯫ ꯈꯣꯝꯂꯥꯡꯒꯤ ꯂꯃꯟꯗꯤ ꯏꯅ ꯁꯤꯡꯂꯤꯗꯣ, ꯏꯃꯥꯒꯤ ꯂꯃꯟꯅ ꯊꯋꯥꯏ ꯑꯣꯏꯅ ꯊꯥꯔꯦꯗꯣ꯫ ꯑꯩ ꯂꯣꯏꯁꯤꯟꯖꯔꯦ꯫ ꯁꯤꯗ ꯂꯣꯏꯁꯤꯜꯂꯒꯦ꯫ ꯕꯣꯏꯁꯦ ꯑꯃꯃꯝ ꯌꯦꯜꯂꯗꯣꯏꯅꯤꯀꯣ꯫ ꯆꯦ, ꯅꯪꯒꯤ꯫ ꯇꯥ꯫ ꯅꯪꯒꯤ꯫ ꯈꯨꯕꯥꯛ ꯈꯨ, ꯈꯨꯕꯥꯛ ꯈꯨ꯫ ꯁꯦ꯫ ꯅꯪꯒꯤꯁꯦ꯫ ꯅꯪꯒꯤꯁꯦ꯫ ꯁꯦ꯫ ꯌꯥꯔꯦꯀꯣ? ꯉꯁꯤꯁꯦ ꯀꯩꯅꯣ? ꯆꯍꯤ ꯂꯣꯏꯕ ꯅꯨꯃꯤꯠ꯫ ꯑꯗꯨꯗꯤ ꯕꯥꯏ ꯕꯥꯏ ꯀꯣ꯫ ꯑꯗꯨꯗꯤ ꯁꯦ, ꯁꯨꯃꯥꯏꯅ ꯇꯧꯔꯁꯦ꯫ ꯁꯤꯗ ꯌꯦꯡꯉꯣ, ꯌꯦꯡꯉꯣ꯫ ꯁꯦ ꯕꯥꯏ ꯕꯥꯏ ꯇꯧꯔꯁꯦꯕꯀꯣ꯫ ꯈꯨꯝꯃꯣꯀꯣ꯫ ꯕꯥꯏ ꯕꯥꯏ꯫ ꯕꯥꯏ ꯕꯥꯏ꯫ 2023꯫ 2023꯫ ꯑꯗꯨꯒ ꯍꯌꯦꯡꯅ ꯀꯩ? New year. ꯆꯍꯤ ꯍꯧꯕꯀꯣ꯫ ꯑꯗꯨꯗꯤ ꯁꯦ, ꯅ꯭ꯌꯨ ꯌꯔꯒꯤ ꯑꯦꯗꯚꯥꯟꯁ ꯑꯣꯏꯅꯀꯣ꯫ ꯁꯦ, Happy New Year. Happy New Year. 2024꯫ 2024꯫ ꯃꯌꯥꯝ, ꯑꯩꯒꯤ ꯚꯤꯗꯤꯑꯣꯗ ꯌꯥꯝꯅ ꯇꯣꯏꯅ ꯌꯥꯎꯒꯟꯕ ꯑꯉꯥꯡ ꯉꯥꯛꯇꯅꯦ꯫ ꯑꯗꯣ ꯃꯁꯤꯡꯗꯤ ꯁꯨꯗ꯭ꯔꯦ, ꯑꯗꯣ ꯑꯁꯨꯕ ꯃꯣꯏ ꯈꯔꯗꯪ ꯇꯧꯖꯔꯦ꯫ ꯑꯗꯨꯗꯤ ꯍꯧꯖꯤꯛ ꯄꯥꯔꯤꯁꯨ ꯂꯥꯛꯑꯝꯅꯤꯅ ꯀꯩ ꯇꯧꯍꯟꯁꯤꯒꯦ ꯃꯥꯒꯤ? ꯏꯁꯩ ꯁꯛꯍꯟꯁꯦ, ꯏꯁꯩ ꯁꯛꯍꯟꯁꯦ꯫ ꯅꯪ ꯏꯁꯩ ꯌꯥꯝ ꯍꯩꯕꯅꯦ꯫ ꯏꯁꯩ ꯍꯩꯕ꯭ꯔꯣ? ꯏꯁꯩ ꯑꯃ ꯁꯛꯂꯛꯑꯣ꯫ ꯁꯛꯂꯛꯑꯣ ꯑꯗꯨꯗꯤ ꯄꯥꯔꯤ, ꯏꯁꯩ ꯁꯛꯂꯛꯑꯣ꯫ ꯄꯥꯔꯐ꯭ꯌꯨꯝꯁꯨ ꯆꯥꯏꯕ ꯑꯉꯥꯡꯕ ꯒꯨꯂꯥꯞ ꯑꯃ ꯄꯨꯗꯨꯅ ꯆꯠꯂꯤ ꯑꯩꯅ ꯃꯥꯒꯤ ꯅꯥꯛꯇ꯫ ꯐꯣꯡꯅ ꯄꯨꯕꯁꯨ ꯏꯀꯥꯏꯕ ꯅꯥꯛꯅꯅꯤ꯫ ꯇꯨꯡꯗ ꯈꯨꯂꯣꯠꯇꯨꯅ ꯄꯨꯔꯤ ꯑꯩꯅ ꯃꯥꯒꯤ ꯃꯅꯥꯛ ꯌꯧꯔꯒ, ꯌꯧꯔꯒ꯫ ꯂꯣꯏꯔꯕ? ꯈꯨꯕꯥꯛ ꯈꯨ, ꯈꯨꯕꯥꯛ ꯈꯨ꯫ ꯄꯥꯔꯤ ꯏꯁꯩ ꯐꯖ ꯁꯛꯏꯀꯣ꯫ ꯑꯗꯨꯗꯤ ꯂꯣꯏꯁꯤꯜꯂꯁꯤ꯫ ꯅꯣꯏ ꯀꯩ ꯀꯩ ꯍꯥꯏꯅꯤꯡꯉꯤ? ꯑꯩ ꯑꯗꯨꯝ ꯍꯥꯏꯅꯤꯡꯉꯤ꯫ ꯃꯊꯪ ꯃꯊꯪ ꯍꯥꯏꯔꯣ꯫ ꯀꯀꯥꯒꯤ ꯆꯦꯅꯦꯜꯁꯤꯕꯨ ꯁꯕꯁꯀ꯭ꯔꯥꯏꯕ ꯇꯧꯕꯤꯔꯝꯃꯨ꯫ ꯂꯥꯏꯛ ꯇꯧꯕꯤꯔꯝꯃꯨ, ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯁꯕꯁꯀ꯭ꯔꯥꯏꯕ ꯇꯧꯕꯤꯔꯝꯃꯣ꯫ ꯀꯃꯦꯟ ꯇꯧꯕꯤꯔꯝꯃꯨ꯫ ꯑꯗꯨꯗꯤ ꯂꯣꯏꯁꯤꯜꯂꯁꯤꯀꯣ꯫ ꯁꯦ, ꯕꯣꯏ ꯊꯥꯡꯒꯠꯂꯣ, ꯊꯥꯡꯒꯠꯂꯣ, ꯏꯃꯥ꯫ ꯁꯦ, thank you ꯃꯌꯥꯝ꯫ Thank you ꯃꯌꯥꯝ꯫